ꯆꯠꯈ꯭ꯔꯦ ꯏꯪ ꯇꯞꯂꯕꯤ ꯃꯦꯔꯥ ꯊꯥ ꯅꯤꯡꯉꯣꯜ ꯑꯣꯏꯕꯤꯁꯤꯡꯒꯤ ꯍꯔꯥꯎ ꯃꯤꯅꯣꯛ ꯇꯝꯖꯕꯤ ꯍꯤꯌꯥꯡꯒꯩ ꯊꯥ ꯌꯧꯔꯛꯂꯦ ꯌꯨꯝꯅꯥꯛ ꯁꯥꯒꯩ ꯍꯣꯡꯈ꯭ꯔꯕꯤ ꯅꯤꯡꯉꯣꯜꯁꯤꯡꯕꯨ ꯃꯕꯨꯡ ꯃꯧꯄ꯭ꯋꯥꯁꯤꯡꯅ ꯍꯔꯥꯎ ꯇꯌꯥꯝꯅ ꯆꯥꯛ ꯀꯧꯖꯔꯒ ꯌꯥꯏꯐ ꯊꯧꯅꯤꯖꯕ ꯅꯨꯃꯤꯠꯅꯤ ꯍꯤꯌꯥꯡꯒꯩꯒꯤ ꯅꯤꯅꯤ ꯄꯥꯟꯕ ꯅꯤꯡꯉꯣꯜ ꯆꯥꯛꯀꯧꯕ ꯅꯨꯃꯤꯠ ꯄꯥꯡꯊꯣꯛꯂꯤꯕ ꯀꯨꯝꯃꯩ ꯑꯁꯤ ꯃꯤꯇꯩꯁꯤꯡꯒꯤ ꯑꯣꯏꯖꯔꯕꯁꯨ ꯍꯧꯖꯤꯛꯇꯤ ꯑꯇꯩ ꯐꯨꯔꯨꯞꯁꯤꯡꯁꯨ ꯌꯥꯎꯁꯤꯜꯂꯛꯄꯗꯒꯤ ꯑꯄꯨꯟꯕꯒꯤ ꯁꯛꯇꯝ ꯁꯦꯝꯒꯠꯅꯕꯒꯤ ꯀꯨꯝꯃꯩ ꯑꯣꯏꯔꯔꯦ ꯃꯅꯤꯄꯨꯔ ꯈꯛꯇꯗ ꯅꯠꯇꯅ ꯅꯤꯡꯉꯣꯜ ꯆꯥꯛꯀꯧꯕ ꯉꯁꯤꯗꯤ ꯃꯅꯤꯄꯨꯔꯒꯤ ꯃꯄꯥꯟꯗꯁꯨ ꯄꯥꯛ ꯁꯟꯅ ꯄꯥꯡꯊꯣꯛꯅꯔꯛꯂꯤ ꯅꯤꯡꯉꯣꯜ ꯆꯥꯛꯀꯧꯕ ꯃꯅꯤꯄꯨꯔꯗ ꯃꯃꯥꯡꯉꯩ ꯂꯥꯏ ꯍꯥꯛꯇꯛꯇꯒꯤ ꯆꯠꯅꯔꯛꯏ ꯈ꯭ꯔꯤꯁ꯭ꯇꯥब्ꯗ 63 ꯑꯗꯨꯋꯥꯏꯗ ꯅꯣꯡꯗꯥ ꯂꯥꯏꯔꯦꯜ ꯄꯥꯈꯪꯕꯅ ꯄꯥꯟꯕ ꯃꯇꯝꯗꯒꯤ ꯆꯥꯛꯀꯧꯕꯒꯤ ꯆꯠꯅꯕꯤ ꯍꯧꯈꯤ ꯍꯥꯏꯅ ꯑꯔꯤꯕ ꯄꯨꯌꯥ ꯂꯥꯏꯔꯤꯛꯁꯤꯡꯅ ꯍꯥꯏꯅꯩ ꯑꯗꯨꯉꯩ ꯅꯣꯡꯗꯥ ꯂꯥꯏꯔꯦꯜ ꯄꯥꯈꯪꯕꯅ ꯄꯣꯏꯔꯩꯇꯣꯟꯒꯤ ꯃꯆꯜꯅꯨꯄꯤ ꯂꯥꯏꯁꯅꯥ ꯂꯧꯏ ꯅꯣꯡꯃ ꯄꯥꯈꯪꯕꯅ ꯂꯥꯏꯁꯅꯥꯒ ꯂꯣꯏꯅꯅ ꯃꯍꯥꯛꯀꯤ ꯃꯕꯨꯡ ꯄꯣꯏꯔꯩꯇꯣꯟꯒꯤ ꯂꯧꯕꯨꯛꯇ ꯂꯧ ꯂꯣꯛꯄ ꯌꯦꯡꯕ ꯆꯠꯂꯝꯃꯤ ꯃꯇꯝ ꯀꯨꯏꯅ ꯎꯅꯔꯨꯗ꯭ꯔꯕꯤ ꯃꯆꯟꯅꯨꯄꯤꯕꯨ ꯈꯪꯍꯧꯗꯅ ꯎꯅꯕ ꯑꯗꯨꯗ ꯄꯣꯏꯔꯩꯇꯣꯟꯅ ꯍꯔꯥꯎꯃꯟꯈꯤꯗꯨꯅ ꯃꯆꯟꯅꯨꯄꯤꯒꯤ ꯆꯥꯅꯅꯕ ꯆꯦꯡ ꯑꯉꯧꯕ ꯈꯔ ꯆꯦꯡ ꯑꯃꯨꯕ ꯈꯔꯒ ꯂꯣꯏꯅꯅ ꯂꯐꯣꯏ ꯂꯥꯇꯪ ꯈꯔ ꯍꯥꯞꯄꯤꯔꯛꯏ ꯂꯩꯁꯅꯥꯅ ꯃꯕꯨꯡꯅ ꯄꯤꯔꯛꯄ ꯆꯦꯡ ꯑꯅꯤꯃꯛ ꯌꯨꯝꯗ ꯍꯜꯂꯛꯂꯒ ꯆꯥꯛ ꯑꯣꯏꯅ ꯊꯣꯡꯗꯨꯅ ꯃꯍꯥꯛꯀꯤ ꯃꯄꯨꯔꯣꯏꯕ ꯅꯣꯡꯗꯥ ꯂꯥꯏꯔꯦꯜ ꯄꯥꯈꯪꯕꯗ ꯄꯤꯖꯈꯤ ꯄꯥꯈꯪꯕꯒꯤ ꯄꯨꯟꯁꯤꯗ ꯑꯗꯨꯛ ꯃꯅꯝ ꯅꯨꯡꯁꯤꯕ ꯑꯃꯁꯨꯡ ꯍꯥꯎꯕ ꯆꯥꯛ ꯆꯥꯈꯤꯗꯕꯅ ꯃꯍꯥꯎ ꯑꯗꯨ ꯀꯥꯎꯕ ꯉꯝꯈꯤꯗꯦ ꯆꯦꯡ ꯑꯉꯧꯕ ꯑꯗꯨ ꯃꯍꯥꯛꯀꯤ ꯃꯣꯟ ꯃꯈꯥꯗ ꯊꯝꯂꯨꯕꯗꯒꯤ ꯆꯦꯡ ꯑꯗꯨꯕꯨ ꯆꯥꯛꯍꯥꯎ ꯃꯣꯟꯈꯥꯡ ꯍꯥꯏꯅ ꯈꯪꯅꯈꯤ ꯆꯦꯡ ꯑꯃꯨꯕ ꯑꯗꯨꯅ ꯆꯥꯛ ꯍꯥꯎꯏ ꯍꯥꯏꯗꯨꯅ ꯃꯕꯥꯏꯒꯤ ꯃꯤꯡ ꯂꯧꯔꯒ ꯆꯥꯛꯍꯥꯎ ꯄꯣꯏꯔꯩꯇꯣꯟ ꯍꯥꯏꯅ ꯈꯪꯅꯈꯤ ꯂꯐꯣꯏ ꯑꯗꯨꯃꯅ ꯆꯦꯡ ꯃꯔꯛꯇ ꯑꯣꯝꯗꯨꯅ ꯊꯝꯂꯨꯏ ꯍꯥꯏꯕꯒꯤ ꯑꯣꯝꯄꯣꯠ ꯍꯥꯏꯅ ꯃꯤꯡꯊꯣꯟꯈꯤ ꯍꯥꯏ ꯑꯁꯨꯝꯅ ꯃꯕꯨꯡꯅ ꯍꯔꯥꯎ ꯇꯌꯥꯝꯅ ꯇꯧꯔꯛꯄꯒꯤ ꯅꯨꯡꯉꯥꯏꯕ ꯐꯣꯡꯗꯣꯛꯄ ꯑꯣꯏꯅ ꯂꯩꯁꯅꯥꯅ ꯃꯕꯨꯡ ꯄꯣꯏꯔꯩꯇꯣꯟꯕꯨ ꯆꯥꯛ ꯀꯧꯈꯤ ꯅꯨꯃꯤꯠꯇꯨꯗꯒꯤ ꯍꯧꯅ ꯍꯤꯌꯥꯡꯒꯩꯒꯤ ꯅꯤꯅꯤ ꯄꯥꯟꯕ ꯅꯨꯃꯤꯠꯇ ꯌꯨꯝꯅꯥꯛ ꯁꯥꯒꯩ ꯍꯣꯡꯈ꯭ꯔꯕꯤ ꯅꯤꯡꯉꯣꯜ ꯑꯣꯏꯕꯤꯁꯤꯡꯅ ꯃꯕꯨꯡ ꯃꯧꯄ꯭ꯋꯥꯁꯤꯡꯕꯨ ꯆꯥꯛꯀꯧꯕꯒꯤ ꯆꯠꯅꯕꯤ ꯍꯧꯔꯛꯈꯤꯕꯅꯤ ꯑꯁꯨꯝꯅ ꯃꯆꯟꯅ ꯃꯕꯨꯡꯕꯨ ꯆꯥꯛ ꯀꯧꯕꯒꯤ ꯆꯠꯅꯕꯤ ꯑꯁꯤ ꯅꯤꯡꯊꯧꯔꯦꯜ ꯀꯌꯥ ꯆꯠꯅꯔꯕ ꯇꯨꯡꯗ ꯃꯩꯗꯤꯡꯉꯨ ꯆꯟꯗ꯭ꯔꯀꯤꯇꯤꯅ ꯄꯥꯜꯂꯤꯉꯩ ꯃꯇꯝꯗ ꯅꯤꯡꯊꯧꯅ ꯃꯆꯟ ꯃꯆꯦ ꯃꯌꯥꯝꯒꯤ ꯌꯨꯝꯊꯣꯡ ꯈꯨꯗꯤꯡꯗ ꯆꯥꯛ ꯆꯥꯕ ꯆꯠꯄꯗ ꯈꯨꯗꯣꯡꯆꯥꯗꯕꯗꯒꯤ ꯃꯍꯥꯛꯀꯤ ꯍꯥꯛꯇꯛꯇ ꯃꯕꯨꯡꯕꯨ ꯆꯥꯛ ꯀꯧꯕꯒꯤ ꯃꯍꯨꯠꯇ ꯃꯆꯟ ꯃꯆꯦꯁꯤꯡꯕꯨ ꯃꯕꯨꯡ ꯃꯧꯄ꯭ꯋꯥꯁꯤꯡꯅ ꯆꯥꯛ ꯀꯧꯕꯒꯤ ꯆꯠꯅꯕꯤ ꯍꯧꯗꯣꯛꯈꯤ ꯆꯠꯅꯕꯤ ꯑꯗꯨ ꯍꯧꯖꯤꯛ ꯐꯥꯎꯕ ꯂꯦꯞꯇꯅ ꯆꯠꯅꯗꯨꯅ ꯂꯥꯛꯂꯤ ꯃꯇꯝꯒꯤ ꯈꯣꯡꯂꯩ ꯃꯇꯨꯡꯏꯟꯅ ꯉꯁꯤꯗꯤ ꯅꯨꯄꯤ ꯑꯣꯏꯕꯤꯁꯤꯡ ꯄꯤꯕꯥꯁꯤꯡꯒ ꯆꯞ ꯃꯥꯟꯅꯕ ꯃꯑꯣꯡꯗ ꯑꯣꯐꯤꯁ ꯀꯥꯕ ꯃꯁꯥꯒꯤ ꯁꯦꯟꯊꯣꯛ ꯂꯝꯕꯤ ꯇꯥꯅꯕꯒꯤꯗꯃꯛ ꯃꯄꯥꯟꯗ ꯊꯕꯛ ꯇꯧꯅꯕ ꯀꯌꯥ ꯂꯩꯔꯦ ꯄꯤꯕꯥꯁꯤꯡꯁꯨ ꯑꯇꯣꯞꯄ ꯃꯐꯝꯁꯤꯡꯗ ꯃꯁꯥꯒꯤ ꯊꯕꯛꯅ ꯃꯔꯝ ꯑꯣꯏꯗꯨꯅ ꯂꯩꯅꯔꯛꯂꯦ ꯏꯃꯨꯡ ꯃꯅꯨꯡ ꯍꯨꯞꯅ ꯄꯨꯟꯕ ꯉꯝꯅꯗ꯭ꯔꯦ ꯄꯤꯛꯂꯤꯕ ꯑꯉꯥꯡꯁꯤꯡꯅ ꯃꯅꯦ ꯃꯈꯨꯔꯥ ꯃꯁꯛ ꯈꯪꯂꯛꯇ꯭ꯔꯦ ꯁ꯭ꯋꯥꯏꯗꯅꯤ ꯅꯤꯡꯉꯣꯜ ꯑꯣꯏꯕꯤꯁꯤꯡꯅ ꯂꯩ ꯄꯔꯦꯡꯒꯤ ꯂꯪꯂꯥ ꯑꯣꯏꯗꯨꯅ ꯆꯍꯤ ꯈꯨꯗꯤꯡꯒꯤ ꯏꯃꯨꯡꯒꯤ ꯃꯤꯑꯣꯏ ꯈꯨꯗꯤꯡꯃꯛ ꯍꯔꯥꯎ ꯇꯌꯥꯝꯕꯒ ꯂꯣꯏꯅꯅ ꯄꯨꯟꯅ ꯆꯥꯛ ꯆꯥꯃꯤꯟꯅꯕꯒꯤ ꯈꯨꯗꯣꯡꯆꯥꯕꯗꯨ ꯅꯤꯡꯉꯣꯜ ꯆꯥꯛꯀꯧꯕꯅ ꯄꯤꯔꯤ ꯅꯨꯄꯤ ꯑꯣꯏꯕꯤꯁꯤꯡꯒꯤ ꯄꯨꯟꯁꯤꯗ ꯆꯥꯛꯀꯧꯕꯒꯤ ꯇꯥꯡꯀꯛ ꯑꯍꯨꯝ ꯑꯣꯏ ꯍꯥꯏꯅꯩ ꯑꯍꯥꯟꯕꯗ ꯂꯨꯍꯣꯡꯂꯕ ꯇꯨꯡꯒꯤ ꯃꯄꯥꯝ ꯆꯥꯛꯀꯧꯕ ꯑꯅꯤꯁꯨꯕꯗ ꯌꯨꯝ ꯄꯥꯜꯂꯤꯕ ꯁꯥꯒꯩꯗꯨꯒꯤ ꯅꯥꯎ ꯄꯨꯔꯕ ꯍꯥꯏꯕꯗꯤ ꯊꯥꯕꯨꯝ ꯁꯨꯔꯛꯄꯗ ꯃꯄꯥꯝꯗ ꯆꯥꯛꯀꯧꯕ ꯑꯃꯁꯨꯡ ꯑꯍꯨꯝꯁꯨꯕꯗ ꯆꯍꯤ ꯑꯃꯒꯤ ꯃꯅꯨꯡꯗ ꯑꯃꯨꯛꯇꯪ ꯂꯥꯛꯄ ꯍꯤꯌꯥꯡꯒꯩꯒꯤ ꯅꯤꯅꯤ ꯄꯥꯟꯕ ꯅꯤꯡꯉꯣꯜ ꯆꯥꯛꯀꯧꯕ ꯑꯁꯤꯅꯤ ꯃꯇꯝ ꯀꯨꯏꯅ ꯎꯅꯔꯨꯗ꯭ꯔꯕ ꯃꯆꯟ ꯃꯆꯦꯁꯤꯡꯕꯨ ꯃꯄꯨꯡ ꯃꯧꯄ꯭ꯋꯥꯁꯤꯡꯅ ꯍꯔꯥꯎ ꯇꯌꯥꯝꯅ ꯑꯔꯩ ꯂꯩꯇ ꯈꯟꯗꯅ ꯄꯨꯟꯅ ꯆꯥꯛ ꯆꯥꯃꯤꯟꯅꯕ ꯂꯩꯖꯕ ꯈꯨꯗꯣꯜ ꯄꯤꯗꯨꯅ ꯌꯥꯏꯐ ꯃꯪꯒꯣꯜ ꯄꯤꯅꯕ ꯑꯁꯤꯅꯤ ꯅꯤꯡꯉꯣꯜ ꯆꯥꯛꯀꯧꯕꯒꯤ ꯅꯤꯡꯊꯤꯔꯕ ꯁꯛꯇꯝ ꯑꯗꯨꯕꯨ 12 ꯁꯨꯕ ꯆꯍꯤꯆꯥ ꯑꯁꯤꯗ ꯍꯣꯡꯂꯛꯂꯤꯕ ꯅꯤꯡꯊꯤꯈ꯭ꯔꯕ ꯅꯤꯡꯉꯣꯜ ꯆꯥꯛꯀꯧꯕꯒꯤ ꯅꯨꯡꯒꯤ ꯑꯣꯏꯕ ꯋꯥꯈꯜꯂꯣꯟꯗ ꯁꯤꯡꯅꯔꯛꯂꯤꯕꯁꯤꯡ ꯑꯁꯤꯃꯗꯤ ꯇꯁꯦꯡꯅꯃꯛ ꯂꯥꯏꯕꯛ ꯊꯤꯕꯅꯤ ꯂꯥꯏꯔ ꯏꯅꯥꯛ ꯈꯨꯟꯕ ꯍꯥꯏꯅ ꯏꯁꯣꯔꯅ ꯑꯅꯤ ꯊꯣꯛꯅ ꯈꯥꯏꯕꯤꯔꯝꯗꯦ ꯂꯥꯏꯔ ꯏꯅꯥꯛ ꯈꯨꯟꯕ ꯍꯥꯏꯕꯁꯤꯅ ꯃꯔꯝ ꯑꯣꯏꯗꯨꯅ ꯉꯁꯤꯗꯤ ꯈꯨꯗꯣꯜ ꯄꯣꯠꯀꯤ ഹിദാനꯕꯗ ꯃꯅꯤꯄꯨꯔ ꯉꯁꯤꯗꯤ ꯂꯩꯍꯥꯎ ꯌꯥꯎꯗ꯭ꯔꯕ ꯑꯃꯒꯨꯝꯅ ꯃꯩ ꯆꯠꯂꯛꯂꯦ ꯃꯆꯦꯠ ꯃꯆꯦꯠ ꯀꯥꯏꯔꯛꯂꯦ ꯈꯨꯗꯣꯜ ꯄꯣꯠꯀꯤ ꯇꯝꯊꯤꯔꯕ ꯏꯄꯥꯛꯇ ꯅꯤꯡꯉꯣꯜ ꯑꯣꯏꯕꯤ ꯀꯌꯥ ꯏꯔꯥꯛꯅꯔꯛꯂꯤ ꯃꯕꯨꯡ ꯃꯧꯄ꯭ꯋꯥꯁꯤꯡꯁꯨ ꯁꯃꯥꯖꯀꯤ ꯆꯠꯅꯕꯤꯅꯤ ꯍꯥꯏꯗꯨꯅ ꯄꯩꯁꯥ ꯄꯥꯏꯕꯁꯤꯡꯒꯤ ꯇꯨꯡꯏꯅꯅꯕ ꯍꯣꯠꯅꯕꯗ ꯑꯋꯥ ꯃꯩꯁꯥ ꯂꯥꯡꯂꯤ ꯇꯁꯦꯡꯅ ꯃꯆꯤꯟ ꯃꯧꯄ꯭ꯋꯥꯒꯤ ꯃꯔꯛꯇ ꯂꯩꯅꯔꯤꯕ ꯅꯨꯡꯁꯤꯕꯒꯤ ꯂꯣꯏꯅꯥꯏꯗ꯭ꯔꯕ ꯁꯛꯇꯝꯕꯨ ꯈꯨꯗꯣꯜ ꯄꯣꯠꯅ ꯂꯦꯞꯂꯕ꯭ꯔꯥ ꯍꯥꯏꯅ ꯍꯪꯅꯔꯛꯂꯦ ꯐꯅꯗꯤ ꯀꯨꯏꯔꯕꯅꯤ ꯏꯅꯥꯛ ꯀꯩꯔꯥꯛ ꯈꯨꯟꯕ ꯌꯨꯝꯗ ꯀꯦꯊꯣꯛ ꯃꯧꯊꯣꯛꯅ ꯆꯥꯎꯔꯛꯄ ꯅꯤꯡꯉꯣꯜ ꯀꯌꯥꯗꯤ ꯃꯄꯥꯝꯗ ꯈꯨꯗꯣꯜ ꯄꯣꯠꯀꯤ ꯋꯥ ꯅꯣꯝꯕ ꯍꯧꯅꯈꯤꯕ पैसा पाइबा इमुंग यum पालगना मिया मांगदा लेमजबा साजनबगिदमक निंगोलसिंगना खुदोलपोट लैनबा पैसा पीबगी चटनबी लेरकलबनी सेल पाइसदबा कया अमदी निंगोल पोक्तबना फरे खनरबनी मबुंग मौपा लेजद्रबी कया अमना ताइनाफम खंगदना चैना खांगली निंगोल चाकौबदा सरुक याबा ngamjadrबी कया खांगु थक्ता पुंसी लोंख्रबसिंगी इमुंग मनुंग मपुरोइबा काइनख्रबी मबुंग मौपा मचा मसु हातोकपीख्रबसिंगी नुपी ओइबी कया मयुमदगी कौथोकलगा इज्जत मांगलगा हातपीख्रबसिंगीदी नुमित असिना लाकपदा पिरांगना चाकौबगी मथेल ओइरी असिगुंबा इमुंग मनुंगी मियोइसिंगना मचन मचेसिंगबो हराव हराव चाक कौनिंगखिगद्रा
Khudolpokki hidanaba asina mama amagi punungdigi taibangda khongdam minarpa machin mokpa anigi marakta nungsinabagi mari adugi marakta tingkhang ohenba tarabra. Ningol chakobagi khudolpona ningol oibisingi mapangi imungi thak lepo oina thoklagadra. Masidi napal amadi paisana izat lepagi thabakni. Nakal amaromda ngasidi ningol chakoba asi tongan ba furukki ningol punamaki chakoba ontoktuna furupsingi marakta nungsi chanabagi achepa mari adubu hena sesinhanbagi maikairomda onsilagli. Masimadi yamna afaba khongthangni. Singmi tami khaidana aikhoi punamak ima amatigi masa singni aikhoi isin inauni haibagi wakalon sagatuna ningol chakobagi wahantok lehenaba honaminasi. Ningol chakobagi nungairaba khonjelna machin manau machan mache ama oibagi nungsi lipundu hena chethin minahalasi. Chakobada chakki mahau lehensi ningol singbu chak chaba oina kausi khudolpokki oina chakogumsi ningol kansi ima kansi ireiba kansi.